하이버부 ꯑꯩꯈꯣꯏꯒꯤ ꯒꯕꯔꯅꯔꯁꯤ ꯌꯦꯡꯉꯣꯕ ꯌꯦꯁ ꯃꯇꯝꯗꯨꯗ ꯇꯦꯝꯄꯔꯔꯤꯂꯤ ꯈꯨꯗꯛꯀꯤ ꯑꯣꯏꯅ ꯑꯦꯔꯦꯟꯖ ꯇꯧꯕꯅꯤ ꯍꯥꯏꯗꯅ ꯑꯁꯥꯝꯒꯤ ꯒꯕꯔꯅꯔꯅ ꯑꯩꯈꯣꯏꯁꯤ ꯏꯟꯆꯥꯔꯖ ꯄꯤꯁꯜꯂꯛꯑꯦ ꯅꯍꯥꯟꯅ ꯑꯩꯈꯣꯏꯒꯤ ꯇꯣꯉꯥꯟꯕ ꯒꯕꯔꯅꯔ ꯑꯃ ꯑꯩꯈꯣꯏ ꯑꯗꯨꯝ ꯍꯥꯞꯄꯤꯕ ꯅꯍꯥꯟꯅ ꯌꯥꯔꯦ ꯅꯠꯇ꯭ꯔꯒꯁꯨ ꯒꯕꯔꯅꯔ ꯑꯩꯈꯣꯏꯒꯤ ꯏꯟꯆꯥꯔꯖ ꯗꯕꯜ ꯗꯨꯋꯦꯜ ꯏꯟꯆꯥꯔꯖ ꯄꯨꯔꯤꯕ ꯒꯕꯔꯅꯔꯁꯦ ꯁꯤꯒꯤ ꯀꯟꯗꯤꯁꯟꯁꯤ ꯌꯧꯔ ꯐꯥꯎꯗ ꯁ꯭ꯇꯦꯁꯟ ꯊꯥꯗꯣꯛꯑꯒ 시대이다 레비디에바 그야ම් 얌나 센터시나 아코이지 그야ම් 얌나 한타나 옌바기에시 마시다 좀 이마진 떠비로 아코이지 그리곰바 맞다 머니푸르기 프라자싱시 미오이나 컨비다바 하이베 따레 시나수 아생바 구담 마마니에바 농티기 미 하나바 수나바 마이 타바 까다 역설에 미암나 mandate pidra miyang wi mihut oiraba MLA sing yum bhauba ngarang dagi hauraga yum phana yamna swai ju mai thaba thugaiba khotpa yam tawre aduga akhoi gi